ꯉꯁꯤ ꯑꯩꯈꯣꯏꯒꯤ ꯃꯅꯤꯄꯨꯔꯒꯤꯗ ꯐꯣꯡꯅꯔꯤꯕ ꯇꯣꯉꯥꯟ ꯇꯣꯉꯥꯟꯕ ꯉꯁꯤꯒꯤ ꯄꯥꯎꯆꯦꯁꯤꯡꯗ ꯌꯥꯎꯔꯤꯕ ꯃꯔꯨꯑꯣꯏꯕ ꯄꯥꯎꯁꯤꯡꯗꯨ ꯊꯝꯕꯒꯤ ꯇꯥꯟꯖꯥꯗꯨ ꯂꯧꯖꯒꯦ꯫ ꯑꯍꯥꯟꯕꯗ ꯑꯩꯈꯣꯏ ꯉꯔꯥꯡ ꯊꯣꯛꯈꯤꯕ ꯁꯦꯅꯥꯄꯇꯤꯗ ꯑꯆꯧꯕ ꯏꯔꯥꯡ ꯑꯃ ꯊꯣꯛꯈ꯭ꯔꯦ꯫ ꯒꯥꯔꯤ ꯃꯩ ꯊꯥꯈ꯭ꯔꯦ, ꯑꯥꯔꯃꯤ ꯒꯥꯔꯤ ꯑꯃꯥꯡ ꯑꯇꯥ ꯊꯣꯛꯍꯟꯈ꯭ꯔꯦ꯫ ꯑꯗꯨꯒ ꯏꯝꯄ꯭ꯂꯣꯌꯤꯁꯤꯡꯒꯤ ꯈꯣꯡꯖꯪꯒꯤ ꯗꯥꯏꯇ ꯒꯣꯔꯃꯦꯟꯅ ꯄꯨꯒꯗꯕꯅꯤ, MSSA꯫ ꯑꯗꯨꯒ ꯆꯨꯔꯆꯥꯟꯄꯨꯔꯗꯒꯤ ꯈꯨꯠꯂꯥꯏ ꯀꯌꯥ ꯐꯥꯒꯠꯂꯦ, ꯎꯈ꯭ꯔꯨꯜ ꯑꯃꯗꯤ ꯏꯝꯐꯥꯜ ꯏꯁꯇꯒꯤ ꯃꯤꯑꯣꯏ ꯃꯔꯤ ꯐꯥꯔꯦ꯫ ꯑꯃꯗꯤ ꯑꯇꯣꯞꯄ ꯄꯥꯎꯗ ꯑꯩꯈꯣꯏꯒꯤ ꯀ꯭ꯔꯣꯔ 1660ꯒꯤ ꯔꯤꯡ ꯔꯣꯗ ꯇꯝꯕ ꯉꯝꯗꯕ ꯐꯤꯕꯝꯗ ꯂꯩꯔꯝꯂꯦ꯫ ꯁꯦꯜ ꯊꯥꯗꯔꯛꯀꯗꯕ ADBꯒ ꯈꯨꯌꯦꯛ ꯄꯤꯅꯕ ꯁꯦꯜ ꯊꯥꯗꯔꯛꯄ ꯂꯩꯇ꯭ꯔꯤ ꯗꯤꯄꯥꯔꯠꯃꯦꯟ꯫ ARꯗ ꯆꯠꯊꯈꯤꯕ ꯑꯦꯝꯕꯨꯁꯇ ꯆꯦꯟꯅꯕꯅꯤ ꯍꯥꯏꯕ ꯃꯔꯤ ꯄꯨꯂꯤꯁꯅ ꯐꯥꯒꯠꯄ ꯉꯝꯈ꯭ꯔꯦ꯫ ꯄꯨꯡ 24ꯒꯤ ꯃꯅꯨꯡꯗ ꯊꯥꯗꯣꯛꯇ꯭ꯔꯕꯗꯤ ꯈꯣꯡꯖꯪ ꯆꯪꯁꯤꯟꯒꯅꯤ, TNL꯫ ꯑꯗꯨꯒ ꯑꯇꯣꯞꯄ ꯄꯥꯎ ꯑꯃꯗ ꯑꯩꯈꯣꯏꯒꯤ ꯀꯨꯀꯤꯁꯤꯡꯅ ꯅꯥꯒꯥꯒ ꯋꯥꯔꯤ ꯁꯥꯟꯅꯅꯕ ꯃꯤꯖꯣꯔꯥꯝꯒꯤ ꯃꯇꯦꯡ ꯂꯧꯒꯗꯧꯔꯤ꯫ ꯏꯔꯥꯡ ꯂꯣꯏꯁꯤꯟꯅꯕ ꯃꯩꯇꯩ ꯑꯃꯁꯨꯡ ꯅꯥꯒꯥꯒ ꯄꯨꯟꯅ ꯋꯥꯔꯤ ꯁꯥꯟꯅꯕꯁꯨ KZCꯅ ꯄꯥꯝꯂꯤ꯫ ꯑꯗꯩ ꯑꯩꯈꯣꯏꯒꯤ ꯍꯥꯏꯔꯤꯕ ꯇꯣꯉꯥꯟ ꯇꯣꯉꯥꯟꯕ ꯄꯥꯎꯆꯦꯁꯤꯡꯁꯤꯗ ꯉꯁꯤꯒꯤ ꯃꯔꯨꯑꯣꯏꯕꯁꯤꯡꯁꯦ ꯑꯗꯨꯝ ꯏꯃꯥꯟ ꯃꯥꯟꯅꯩ꯫ ꯑꯌꯥꯝꯕ ꯁꯦꯅꯥꯄꯇꯤꯒꯤ ꯏꯔꯥꯡ, ꯃꯔꯨꯑꯣꯏꯅ ꯃꯁꯤꯒꯤ ꯍꯧꯖꯤꯛ ꯍꯧꯖꯤꯛ ꯃꯅꯤꯄꯨꯔꯗ ꯇꯪꯗꯨ ꯂꯩꯇꯥꯗꯕ ꯐꯤꯕꯝ ꯑꯃ ꯂꯩꯔꯤꯕ ꯑꯁꯤꯒꯤ ꯃꯈꯥ ꯆꯠꯊꯔꯛꯄ ꯑꯣꯏꯅ ꯍꯧꯖꯤꯛꯁꯨ ꯑꯗꯨꯝ ꯂꯦꯞꯇꯅ ꯏꯔꯥꯡꯁꯤ ꯆꯤꯡꯒꯤ ꯑꯦꯔꯤꯌꯥꯁꯤꯡꯗ ꯊꯣꯛꯂꯤ ꯍꯥꯏꯕ ꯇꯥꯔꯦ꯫ ꯃꯁꯤꯒ ꯃꯔꯤ ꯂꯩꯅꯕꯅꯤ ꯑꯩꯈꯣꯏ ꯁꯦꯅꯥꯄꯇꯤꯗ ꯑꯩꯈꯣꯏꯒꯤ ꯍꯧꯖꯤꯛ ꯑꯥꯔꯃꯤꯅ ꯑꯩꯈꯣꯏꯒꯤ NSCN-IMꯒꯤ ꯀꯦꯝ ꯑꯃ ꯀꯣꯏꯁꯤꯜꯂꯒ ꯊꯝꯃꯤ ꯍꯥꯏꯕꯒꯤ ꯏꯍꯧꯗꯒꯤ ꯁꯤꯒꯨꯝꯕ ꯏꯔꯥꯡꯁꯤ ꯍꯧꯔꯛꯈꯤꯕꯅꯤ ꯍꯥꯏꯕ ꯇꯥꯔꯦ꯫ ꯑꯣꯖꯥ, ꯑꯣꯏꯔꯛꯂꯤꯕ ꯐꯤꯕꯝꯁꯤ ꯆꯤꯡꯒꯤ ꯃꯐꯝꯁꯤꯡꯗ ꯍꯧꯖꯤꯛ ꯑꯩꯈꯣꯏ ꯌꯨꯝ ꯃꯩ ꯊꯥꯕ, ꯃꯤ ꯍꯥꯠꯄ ꯂꯦꯞꯇꯅ ꯇꯧꯔꯛꯏꯁꯤ ꯀꯃꯥꯏꯅ ꯌꯦꯡꯕꯤꯒꯦ, ꯑꯣꯖꯥ? ꯑꯩ ꯅꯣꯔꯠ ꯏꯁ ꯋꯤꯟꯗꯣꯒꯤ ꯂꯥꯏꯁꯨ ꯇꯥꯕꯤꯔꯤꯕ ꯃꯌꯥꯝ ꯄꯨꯝꯅꯃꯛꯄꯨ ꯑꯣꯏꯅ ꯀꯣꯛ ꯈꯨꯔꯨꯝꯖꯔꯤ, ꯑꯗꯨꯒ ꯑꯩꯈꯣꯏꯒꯤ ꯍꯣꯁ ꯑꯣꯏꯅ ꯆꯪꯁꯤꯟꯕꯤꯔꯤꯕꯁꯨ ꯏꯀꯥꯏ ꯈꯨꯝꯅꯖꯔꯤ꯫ ꯑꯩ ꯊꯝꯖꯒꯦ, ꯃꯥ ꯀꯩꯅꯣꯅꯦ, ꯑꯩꯈꯣꯏꯒꯤ ꯍꯧꯖꯤꯛ ꯑꯩꯈꯣꯏꯒꯤ ꯃꯅꯤꯄꯨꯔꯗ ꯑꯩꯈꯣꯏꯒꯤ ꯑꯣꯏꯔꯤꯕ ꯐꯤꯕꯝ ꯑꯁꯦ, ꯃꯅꯤꯄꯨꯔ ꯊꯣꯛꯂꯤꯕꯁꯦ 2023ꯒꯤ ꯃꯦ 3ꯗꯒꯤ ꯍꯧꯅ ꯊꯣꯛꯂꯛꯏꯕ ꯑꯩꯈꯣꯏꯒꯤ ꯂꯥꯟ ꯍꯥꯏꯇꯥꯔꯦꯀꯣ, ꯂꯥꯟ ꯍꯥꯏꯁꯦ, ꯃꯁꯤ ꯀꯃꯥꯏꯅ ꯍꯧꯔꯛꯄꯅꯣ, ꯀꯅꯥꯅ ꯇꯧꯔꯛꯄꯅꯣ ꯍꯥꯏꯕꯁꯤ ꯂꯣꯏꯅꯃꯛ ꯑꯩꯈꯣꯏꯒꯤ ꯚꯥꯔꯠ ꯂꯩꯉꯥꯛ ꯑꯃꯁꯨꯡ ꯃꯅꯤꯄꯨꯔ ꯂꯩꯉꯥꯛꯅ ꯑꯩꯈꯣꯏ ꯌꯥꯝ ꯃꯨꯟꯅ ꯈꯪꯉꯦꯕ꯫ ꯑꯗꯣ ꯌꯥꯝ ꯃꯨꯟꯅ ꯈꯪꯉꯦ꯫ ꯑꯗꯨꯕꯨ ꯃꯅꯤꯄꯨꯔꯒꯤ ꯑꯄꯨꯟꯕ ꯁꯛꯇꯝ ꯊꯨꯒꯥꯏꯔꯀꯥꯟꯗ ꯌꯨꯅꯤꯌꯟ ꯇꯦꯔꯤꯇꯣꯔꯤ, ꯑꯩꯈꯣꯏ ꯐꯣꯔꯝ ꯑꯣꯐ ꯌꯨꯅꯤꯌꯟ ꯇꯦꯔꯤꯇꯣꯔꯤ ꯑꯃ ꯁꯦꯝꯅꯦꯅ ꯑꯩꯈꯣꯏꯅ ꯇꯧꯔꯛꯏꯕꯁꯦ, ꯃꯁꯤ ꯀꯅꯥꯅꯣ ꯍꯥꯏꯕꯁꯤ ꯃꯨꯟꯅ ꯈꯪꯉꯦꯕ꯫ ꯈꯪꯅ ꯈꯪꯅ ꯑꯩꯈꯣꯏꯒꯤ ꯃꯁꯤꯗ ꯑꯩꯈꯣꯏꯒꯤ ꯚꯥꯔꯠ ꯂꯩꯉꯥꯛ ꯑꯃꯁꯨꯡ ꯑꯩꯈꯣꯏ ꯃꯅꯤꯄꯨꯔ ꯂꯩꯉꯥꯛ ꯑꯅꯤꯃꯛꯅ ꯑꯩꯈꯣꯏ ꯂꯥꯜ ꯑꯁꯦ ꯃꯇꯝ ꯆꯥꯅ ꯂꯣꯏꯁꯤꯜꯂꯀꯥꯟꯗ ꯏꯪ ꯇꯞꯄ, ꯑꯗꯨꯒ ꯃꯇꯝꯒꯤ ꯑꯣꯏꯗꯕ ꯃꯅꯤꯄꯨꯔ ꯑꯃ ꯑꯣꯏꯍꯟꯕ ꯉꯝꯗꯗꯅ ꯂꯩꯕ ꯍꯥꯏꯕꯁꯦ, ꯃꯁꯤ ꯈ꯭ꯋꯥꯏꯗꯒꯤ ꯆꯥꯎꯕ ꯃꯔꯥꯜꯅꯦꯕ꯫ ꯈ꯭ꯋꯥꯏꯗꯒꯤ ꯆꯥꯎꯕ ꯃꯔꯥꯜꯅꯤ꯫ ꯑꯗꯨꯅꯗꯤ ꯚꯥꯔꯠ ꯂꯩꯉꯥꯛꯅ ꯇꯥꯛꯏꯕꯁꯤꯗꯤ ꯑꯩꯈꯣꯏꯒꯤ ꯃꯅꯤꯄꯨꯔꯗ ꯂꯩꯔꯤꯕ ꯑꯩꯈꯣꯏꯒꯤ ꯃꯤꯌꯥꯝ ꯄꯨꯝꯅꯃꯛꯁꯦ ꯑꯩꯈꯣꯏ ꯚꯥꯔꯠꯀꯤ ꯁꯤꯇꯤꯖꯟ ꯑꯣꯏꯗ꯭ꯔꯦ, ꯅꯥꯒꯔꯤꯛ ꯑꯣꯏꯗ꯭ꯔꯦ ꯍꯥꯏꯕꯒꯤ ꯃꯑꯣꯡ ꯌꯦꯡꯕ, ꯏꯜ ꯇ꯭ꯔꯤꯠꯃꯦꯟꯅꯦ ꯃꯣꯏꯅ ꯌꯦꯡꯉꯤꯁꯦ꯫ ꯑꯗꯨꯅ ꯍꯧꯖꯤꯛ ꯑꯩꯈꯣꯏꯒꯤ ꯀꯩꯅꯣꯅ ꯍꯣꯁ ꯍꯪꯕꯤꯔꯤꯗꯨꯅꯤ, ꯃꯥꯅ ꯃꯅꯤꯄꯨꯔꯗ ꯂꯩꯔꯤꯕ ꯆꯤꯡꯒꯤ ꯂꯝꯁꯤꯡ ꯄꯨꯝꯅꯃꯛꯁꯤꯗ ꯑꯩꯈꯣꯏꯒꯤ ꯈꯨꯠꯂꯥꯏ ꯄꯥꯏꯕ ꯃꯌꯥꯝꯅ ꯆꯌꯣꯝ ꯁꯥꯗꯨꯅ ꯂꯩꯔꯤꯕ, ꯇꯦꯔꯣꯔꯤꯁꯁꯤꯡꯅ ꯂꯩꯔꯤꯕ, ꯀꯥꯞꯅꯤꯡꯕ ꯅꯣꯡꯃꯩ ꯀꯥꯞꯄꯤꯕ, ꯗ꯭ꯔꯣꯟ ꯁꯤꯖꯤꯟꯅꯔꯤꯕ, ꯃꯤꯁꯥꯏꯜ ꯁꯤꯖꯤꯟꯅꯔꯤꯕ, ꯃꯤ ꯍꯥꯠꯂꯤꯕ ꯇꯧꯔꯤꯕꯀꯣ, ꯄꯨꯝꯅꯃꯛ ꯑꯁꯦ ꯃꯌꯥꯝꯁꯦ ꯀꯗꯥꯏꯗ ꯀꯅꯥꯅ ꯇꯧꯔꯤꯕꯅꯣ, ꯀꯅꯥꯅ ꯁ꯭ꯄꯣꯟꯁꯔ ꯇꯧꯔꯤꯕꯅꯣ, ꯃꯈꯣꯏ ꯋꯦꯌꯔ ꯑꯦꯟ there, ꯀꯗꯥꯏꯗ ꯀꯔꯤꯗ ꯂꯩꯔꯤ ꯍꯥꯏꯕꯁꯦ ꯌꯥꯝ ꯂꯥꯏꯅ ꯃꯨꯟꯅ ꯈꯪꯕ ꯑꯃꯅꯦꯕ꯫ ꯃꯅꯤꯄꯨꯔꯒꯤ ꯂꯣ ꯑꯦꯟ ꯑꯣꯔꯗꯔ, ꯃꯤꯌꯥꯝꯒꯤ ꯄꯨꯟꯁꯤ ꯂꯟꯊꯨꯝ ꯉꯥꯛꯄ ꯍꯥꯏꯕꯁꯦ ꯁ꯭ꯇꯦꯠꯀꯤ ꯁꯕꯖꯦꯛꯅꯤ꯫ ꯑꯗ ꯀꯔꯤꯒꯤꯗꯃꯛꯇ ꯃꯅꯤꯄꯨꯔ ꯂꯩꯉꯥꯛꯅ ꯑꯩꯈꯣꯏ ꯑꯗꯨ ꯈꯪꯗꯕꯅꯣꯕ? ꯃꯅꯤꯄꯨꯔ ꯊꯨꯒꯥꯏꯅꯕ ꯍꯣꯠꯅꯕ, ꯑꯗꯒꯤ ꯃꯤꯆꯝ ꯄ꯭ꯔꯖꯥꯁꯤꯡ ꯐꯥꯗꯅ ꯄꯨꯟꯗꯅ, ꯑꯦꯅꯤ ꯀ꯭ꯔꯥꯏꯝ ꯃꯈꯜꯒꯤ ꯇꯧꯕ ꯃꯌꯥꯝ ꯄꯨꯝꯅꯃꯛꯁꯤꯗꯤ ꯃꯗꯨ ꯃꯇꯝ ꯆꯥꯅ ꯑꯩꯈꯣꯏꯒꯤ ꯔꯨꯜꯁ ꯂꯣ ꯆꯠꯄ ꯂꯩꯕꯥꯛꯅꯤ ꯍꯥꯏꯗꯅ ꯂꯥꯛꯁꯟꯕ ꯉꯝꯒꯗꯕꯅꯦꯕ꯫ ꯑꯗꯨ ꯂꯥꯛꯁꯟꯕ ꯉꯝꯗꯗꯅ ꯂꯩꯔꯤꯕꯁꯤ ꯀꯔꯤꯒꯤꯅꯣꯕ ꯍꯥꯏꯕ, ꯃꯁꯤꯅꯦꯕ ꯍꯥꯏꯁꯦ꯫ ꯑꯗꯨꯅ ꯍꯧꯖꯤꯛ ꯑꯩ ꯂꯥꯛꯆꯒꯦꯀꯣ꯫ ꯍꯧꯖꯤꯛꯀꯤꯗꯤ ꯃꯩꯇꯩꯒ ꯑꯩꯈꯣꯏꯒꯤ ꯀꯨꯀꯤꯒ ꯑꯃꯨꯛ ꯑꯩꯈꯣꯏꯒꯤ ꯀꯟꯅ ꯑꯩꯈꯣꯏ ꯆꯍꯤ 3 ꯃꯈꯥꯏꯃꯨꯛ ꯐꯥꯡꯁꯤꯗ ꯇꯧꯔꯛꯑꯦꯀꯣ꯫ ꯁꯤ ꯀꯔꯤꯃꯛꯇꯅꯣ ꯍꯥꯏꯕꯗꯤ ꯑꯩꯈꯣꯏ ꯈꯠꯅꯔꯤꯁꯤ ꯀꯔꯤꯒꯤꯅꯣ ꯍꯥꯏꯕꯗꯤ ꯀꯩꯅꯣ, ꯃꯅꯤꯄꯨꯔꯒꯤ ꯑꯩꯈꯣꯏꯒꯤ ꯁꯤ ꯃꯅꯤꯄꯨꯔ ꯑꯄꯨꯟꯕ ꯁꯛꯇꯝ ꯊꯨꯒꯥꯏꯔꯒ separate administration form of union territory, ꯑꯗꯨꯁꯨ ꯂꯦꯖꯤꯁꯂꯦꯆꯔ ꯍꯥꯏꯕ ꯑꯃ ꯇꯥꯟꯒꯗꯕꯅꯤ ꯍꯥꯏꯅ ꯀꯨꯀꯤꯁꯤꯡꯅ ꯇꯧꯔꯛꯄꯅꯦꯕ꯫ ꯑꯗꯣ ꯃꯅꯤꯄꯨꯔꯒꯤ ꯑꯩꯈꯣꯏ ꯏꯟꯗꯤꯖꯤꯅꯁ ꯄꯤꯄꯜ ꯃꯌꯥꯝꯅꯗꯤ ꯀꯔꯤ ꯍꯥꯏꯔꯤ? ꯑꯩꯈꯣꯏ ꯃꯅꯤꯄꯨꯔꯗ ꯂꯩꯔꯤꯕ ꯑꯩꯈꯣꯏ ꯌꯦꯜꯍꯧ ꯐꯨꯔꯨꯞ ꯃꯌꯥꯝ ꯄꯨꯝꯅꯃꯛ ꯅꯨꯡꯁꯤ ꯆꯥꯟꯅꯅ ꯂꯩꯃꯤꯟꯅꯒꯅꯤ, ꯑꯩꯈꯣꯏ ꯑꯃꯠꯇ ꯂꯣꯏꯅꯃꯛ ꯃꯅꯤꯄꯨꯔ ꯁꯛꯇꯝ ꯀꯥꯏꯕ ꯌꯥꯔꯣꯏꯅ ꯁꯤ ꯇꯧꯔꯛꯄꯅꯦꯕ꯫ ꯑꯗꯣ ꯃꯃꯥꯡꯒꯤ ꯂꯩꯉꯥꯛꯇꯨꯒꯤ ꯃꯃꯥꯡꯗꯁꯨ ꯆꯨꯔꯆꯥꯟꯄꯨꯔ ꯑꯦꯄꯤꯁꯦꯟꯇꯔ ꯑꯣꯏꯔꯀꯥꯟꯗ ꯌꯨꯝ ꯃꯩ ꯊꯥꯗꯣꯛꯇꯅ, ꯃꯤ ꯇꯧꯗꯅ, ꯈꯨꯠꯂꯥꯏ ꯄꯥꯏꯅ ꯃꯣꯏꯅ ꯍꯥꯠꯇꯣꯛꯇꯅ ꯇꯧꯕꯗ ꯂꯩꯉꯥꯛ ꯂꯩꯅ ꯀꯔꯤꯝꯇ ꯉꯝꯈꯤꯗꯦ ꯃꯇꯝꯗꯨꯒꯤ ꯂꯩꯉꯥꯛꯇꯨꯅ꯫ ꯃꯇꯝꯗꯨꯒꯤ ꯏꯟꯗꯤꯌꯥ ꯒꯣꯔꯃꯦꯟꯅꯁꯨ ꯀꯔꯤꯝꯇꯁꯨ ꯉꯝꯗꯦ, ꯉꯝꯅ ꯂꯥꯛꯏ꯫ ꯑꯗꯨ ꯍꯧꯖꯤꯛ ꯑꯗꯨꯅ ꯔꯤꯂꯤꯐ ꯀꯦꯝꯗ ꯃꯤ 60,000 ꯃꯨꯛꯀꯤ ꯃꯌꯥꯝꯗ ꯂꯩꯔꯤꯅꯦꯕ꯫ ꯄꯦꯜꯂꯣ, ꯑꯩꯈꯣꯏ ꯃꯅꯤꯄꯨꯔ ꯂꯩꯉꯥꯛ ꯄꯦꯜꯂꯣ, ꯏꯟꯗꯤꯌꯥ ꯒꯣꯔꯃꯦꯟ ꯄꯦꯜꯂꯣ, ꯅꯔꯦꯟꯗ꯭ꯔ ꯃꯣꯗꯤ ꯄꯦꯜꯂꯣ, ꯑꯃꯤꯠ ꯁꯥꯍ ꯄꯦꯜꯂꯣ, ꯈ꯭ꯋꯥꯏ ꯃꯔꯨ ꯑꯣꯏꯅ ꯑꯩꯈꯣꯏ ꯃꯅꯤꯄꯨꯔꯒꯤ ꯑꯣꯏꯔꯤꯕ ꯗꯝꯕꯤꯒꯤ ꯂꯩꯉꯥꯛ, ꯃꯃꯤꯡꯗꯒꯤ ꯑꯣꯏꯅ ꯂꯩꯕ ꯂꯩꯉꯥꯛꯀꯤ ꯂꯨꯆꯤꯡ ꯃꯆꯥ, ꯅꯣꯏ ꯄꯦꯜꯂꯣꯕ꯫ ꯅꯣꯏꯅꯅꯦꯕ ꯑꯩꯈꯣꯏ ꯃꯅꯤꯄꯨꯔꯗ ꯑꯣꯏꯔꯤꯕ ꯀꯥꯡꯈꯧ ꯆꯥꯏꯔꯕ ꯃꯅꯤꯄꯨꯔ ꯑꯣꯏꯍꯜꯂꯤꯁꯦ꯫ ꯅꯣꯏꯅ ꯃꯤꯌꯥꯝꯒꯤ ꯃꯤꯍꯨꯠ ꯑꯁꯦꯡꯕ ꯑꯣꯏꯔꯝꯃꯕ, ꯚꯥꯔꯠ ꯁꯪꯕꯤꯙꯥꯟꯅ ꯅꯣꯏꯗ ꯄꯤꯔꯕ ꯃꯊꯧ ꯃꯉꯝꯁꯤꯡꯗꯣ ꯀꯔꯤꯅꯣ ꯍꯥꯏꯕ ꯈꯪꯉꯝꯕ ꯇꯥꯔꯒꯗꯤ, ꯀꯩꯗꯧꯉꯩꯗꯁꯨ ꯁꯨꯃꯥꯏꯅ ꯑꯩꯈꯣꯏꯒꯤ ꯏꯔꯥꯡ ꯊꯣꯛꯑꯝꯃꯣꯏ, ꯏꯒꯤ ꯂꯧꯈꯣꯡ ꯆꯦꯜꯂꯝꯃꯣꯏ, ꯃꯤꯀꯞ ꯃꯤꯅꯥ ꯈꯣꯟꯖꯤꯜꯂꯝꯃꯣꯏ, ꯑꯩꯈꯣꯏ ꯑꯃꯠꯇ ꯑꯣꯏꯅ ꯅꯨꯡꯁꯤꯅ ꯄꯨꯟꯅ ꯂꯩꯃꯤꯟꯅꯔꯝꯒꯅꯦꯕ꯫ ꯑꯗꯨꯅ ꯂꯥꯛꯆꯒꯦ꯫ ꯍꯧꯖꯤꯛ ꯉꯔꯥꯡ ꯅꯨꯃꯤꯗꯥꯡꯗꯀꯣ, ꯅꯨꯃꯤꯗꯥꯡꯗ ꯁꯦꯅꯥꯄꯇꯤꯗ NSCN-IM ꯀꯣ, NSCN-IM ꯍꯥꯏꯔꯤꯕꯁꯤ ꯑꯩꯈꯣꯏꯒꯤ ꯍꯧꯖꯤꯛ ꯍꯧꯖꯤꯛ ꯑꯩꯈꯣꯏꯒꯤ ꯚꯥꯔꯠꯀꯤ ꯑꯩꯈꯣꯏꯒꯤ ꯂꯩꯉꯥꯛꯀ ꯁꯤꯖꯐꯥꯌꯔ ꯇꯧꯗꯨꯅ ꯂꯩꯔꯤꯕꯅꯤꯀꯣ꯫ ꯑꯗꯨꯒꯨꯝꯕ NSCN-IMꯒꯤ ꯑꯩꯈꯣꯏꯒꯤ ꯃꯥꯒꯤ ꯀꯦꯝꯞ ꯑꯃꯗ ꯑꯩꯈꯣꯏ ꯚꯥꯔꯠꯀꯤ ꯂꯥꯟꯃꯤꯅ ꯀꯣꯏꯁꯤꯜꯂꯒꯅ ꯔꯦꯗ ꯇꯧꯕꯗꯣ ꯍꯥꯏꯕ ꯇꯥꯏꯀꯣ꯫ ꯃꯁꯤ ꯄꯥꯎꯆꯦ ꯑꯩꯈꯣꯏꯒꯤ ꯃꯌꯥꯝ ꯄꯤꯖꯕꯅꯤ꯫ ꯑꯗꯨꯒꯤ ꯑꯣꯏꯔ ꯚꯥꯔꯠ ꯑꯥꯔꯃꯤꯒꯤ ꯊꯧꯑꯣꯡꯗꯣ ꯑꯗꯨꯒꯤ ꯁꯦꯅꯥꯄꯇꯤꯒꯤ ꯑꯀꯣꯏꯕꯗ ꯂꯩꯕ ꯃꯌꯥꯝ ꯈꯨꯟꯖꯥꯁꯤꯡꯗꯨꯅ ꯄꯥꯝꯗꯕꯗꯒꯤ ꯑꯅꯤꯗꯨꯒꯤ ꯃꯔꯛꯇ ꯑꯩꯈꯣꯏ ꯇꯁꯜ ꯑꯃ ꯊꯣꯛꯂꯛꯑꯦꯀꯣ꯫ ꯊꯣꯛꯂꯛꯄꯗꯤ ꯒꯥꯔꯤ ꯃꯩ ꯊꯥꯕ, ꯑꯗꯒꯤ ꯄꯥꯝꯗꯕ ꯊꯧꯗꯣꯛ ꯈꯔ ꯊꯣꯛꯑꯦꯀꯣ꯫ ꯏꯔꯥꯡ ꯂꯥꯛꯁꯤꯟꯅꯕ ꯇꯤꯌꯥꯔ ꯒ꯭ꯌꯥꯁ ꯀꯩꯅꯣ ꯇꯧꯔꯦꯀꯣ꯫ ꯃꯁꯤ ꯀꯔꯤꯒꯤꯅꯣꯕ ꯍꯦ? ꯍꯥꯏꯗꯤ ꯑꯦꯅꯤ ꯑꯩꯈꯣꯏꯒꯤ ꯑꯗꯨ NSCN-IMꯒꯤ ꯀꯦꯝꯞꯇꯨꯗ ꯄꯥꯝꯗꯕ ꯊꯧꯗꯣꯛ ꯂꯩꯔꯦ ꯀꯣ, ꯑꯩꯅ ꯑꯗ ꯊꯕꯛ ꯆꯠꯊꯔꯦ ꯍꯥꯏꯔꯒꯁꯨ ꯌꯥꯝꯅ ꯐꯣꯡꯅ ꯑꯗꯒꯤ ꯌꯥꯝꯅ ꯇꯧꯅ ꯑꯩꯈꯣꯏꯒꯤ ꯑꯗꯨꯝ ꯂꯥꯛꯁꯤꯟꯕ ꯉꯝꯕ ꯍꯣꯠꯅꯕ ꯇꯥꯏꯌꯦꯕ꯫ ꯑꯗꯨꯅ ꯃꯅꯤꯄꯨꯔꯒꯤ ꯆꯤꯡꯒꯤ ꯂꯝꯗ ꯎꯈ꯭ꯔꯨꯜꯗ, ꯁꯦꯅꯥꯄꯇꯤꯗ, ꯑꯗꯒꯤ ꯅꯣꯅꯦꯗ, ꯑꯗꯨ ꯑꯗꯥ ꯑꯇꯩ ꯃꯌꯥꯝ ꯄꯨꯝꯅꯃꯛꯁꯤꯗ ꯏꯔꯥꯡꯁꯦ ꯃꯊꯪ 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 ꯇꯧꯔꯛꯑꯦꯕꯀꯣ꯫ ꯑꯗꯣ ꯏꯔꯥꯡ ꯊꯣꯛꯏꯕꯁꯦ ꯀꯅꯥꯅꯣ ꯍꯥꯏꯕꯗꯨꯗꯤ ꯚꯥꯔꯠ ꯂꯩꯉꯥꯛꯅ, ꯑꯩꯈꯣꯏ ꯃꯅꯤꯄꯨꯔ ꯂꯩꯉꯥꯛꯅ ꯈꯪꯗꯕ ꯀꯔꯤꯒꯤꯅꯣꯕ? ꯈꯨꯗꯝ ꯑꯣꯏꯅ ꯍꯥꯏꯔꯒ ꯁꯤ 57 ꯃꯥꯎꯟꯇꯦꯟ ꯗꯤꯕꯤꯖꯟ ꯂꯩꯃꯈꯣꯡ ꯀꯣ, ꯂꯩꯃꯈꯣꯡꯒꯤ ꯆꯥꯎꯔꯕ ꯃꯤꯒꯤ ꯂꯥꯟꯃꯤꯒꯤ ꯃꯄꯥꯡꯒꯜ ꯀꯜꯂꯕ ꯂꯥꯟꯃꯤꯁꯤꯒꯤ ꯍꯦꯛ ꯅꯛꯅꯕꯗ ꯑꯩꯈꯣꯏ ꯀꯥꯇꯣ ꯁꯥꯕꯜ ꯑꯁꯤ ꯀꯨꯝꯊꯔꯀꯥꯟꯗ ꯃꯣꯏꯅ ꯃꯩꯇꯩꯒꯤ ꯃꯤ ꯂꯩꯗ ꯌꯨꯝ ꯇꯔꯨꯛ ꯃꯩ ꯊꯥꯏ, ꯕ꯭ꯔꯣꯗ ꯗꯦ ꯂꯥꯏꯠꯇ, ꯅꯨꯡꯊꯤꯜ ꯄꯣꯡꯕꯞꯇ꯫ ꯁꯤꯗ ꯈꯪꯉꯦꯕ ꯑꯗꯣ꯫ ꯀꯅꯥꯅ ꯄ꯭ꯔꯣꯛꯁꯤ ꯋꯥꯔ ꯁꯥꯟꯅꯔꯤꯅꯣ, ꯀꯅꯥꯅ ꯈꯪꯉꯦꯕ꯫ ꯁꯤ ꯑꯩꯈꯣꯏꯒꯤ ꯃꯣꯏ ꯉꯥꯛꯏꯕ꯭ꯔꯕ? ꯁꯤ ꯑꯩꯈꯣꯏꯒꯤ ꯃꯌꯥꯝꯒꯤ ꯂꯟ ꯊꯨꯝ ꯄꯨꯟꯁꯤ ꯑꯗꯨꯒꯤ ꯃꯇꯦꯡ ꯄꯥꯡꯕꯗ ꯃꯣꯏ ꯁ꯭ꯇꯦꯠꯀꯤ ꯀꯩꯗ ꯂꯥꯛꯏꯕꯅꯤ꯫ ꯑꯗꯨ ꯃꯣꯏ ꯉꯥꯛꯄ ꯌꯥꯎꯔꯤꯕ, ꯃꯣꯏꯒꯤ ꯃꯃꯥꯡꯗ ꯅꯨꯡꯊꯤꯜ ꯄꯣꯡꯕꯗ ꯃꯩ ꯊꯥꯕ ꯍꯥꯏꯕꯁꯤ ꯀꯔꯤꯅꯣꯕꯁꯦ? ꯑꯗꯨꯅꯗꯤ ꯃꯅꯤꯄꯨꯔꯁꯦ ꯀꯥꯡꯈꯣꯡ ꯆꯥꯏꯍꯜꯂꯒꯦ ꯚꯥꯔꯠ ꯂꯩꯉꯥꯛꯅ ꯈꯟꯕ ꯃꯥꯜꯂꯦ꯫ ꯑꯗꯨ ꯗꯝꯃꯤꯒꯤ ꯑꯣꯏꯕ ꯂꯩꯉꯥꯛ ꯑꯃ ꯊꯝꯒꯦ꯫ ꯑꯩꯈꯣꯏꯅ ꯆꯥꯕꯤ ꯊꯥꯔ ꯆꯠꯄ ꯒꯥꯔꯤ, ꯑꯩꯈꯣꯏꯅ ꯐꯝꯃꯒ ꯐꯃꯨꯡ ꯐꯝꯕ, ꯑꯩꯈꯣꯏꯗ ꯇꯧꯅꯨ ꯇꯧꯕ ꯂꯩꯉꯥꯛ ꯑꯃ ꯊꯝꯒꯦ, ꯑꯗꯨꯒ ꯃꯅꯤꯄꯨꯔꯁꯦ ꯀꯥꯡꯈꯣꯡ ꯆꯥꯏꯗ ꯊꯨꯒꯥꯏꯒꯦ ꯍꯥꯏꯕ ꯃꯑꯣꯡꯗ ꯂꯩꯔꯦꯕ꯫ ꯀꯩꯅꯣ ꯍꯥꯏꯕꯗꯤ ꯚꯥꯔꯠ ꯂꯩꯉꯥꯛꯅ ꯌꯥꯝ ꯐꯖꯅ ꯈꯪꯉꯤ, ꯃꯅꯤꯄꯨꯔꯁꯦ ꯃꯅꯤꯡ ꯃꯈꯥ ꯇꯝꯕ ꯅꯤꯡꯊꯧ ꯄꯥꯟꯕ ꯂꯩꯕꯥꯛ ꯑꯣꯏꯔꯝꯕꯅꯤ ꯚꯥꯔꯠꯇꯒꯤ ꯑꯩꯈꯣꯏꯅ ꯍꯥꯟꯅꯀꯣ꯫